ꯅꯨꯄꯥ ꯃꯥꯟꯅꯅꯕ ꯔꯤꯌꯥꯁꯤꯒ ꯇꯧꯁꯤꯗꯅ꯫ ꯌꯥꯏꯌꯦ, ꯌꯥꯏꯌꯦ, ꯇꯧꯁꯤ꯫ ꯅꯪ ꯍꯥꯟꯅ ꯇꯧꯔꯛꯑꯣ꯫ ꯆꯠꯂꯣꯍꯦ, ꯅꯪ ꯍꯥꯟꯅ ꯇꯧꯔꯛꯀꯗꯕꯅꯤ꯫ ꯍꯩ, ꯅꯪ ꯍꯥꯟꯅ ꯇꯧꯔꯛꯑꯣ꯫ ꯑꯩ ꯍꯥꯟꯅ ꯇꯧꯔꯛꯑꯣ ꯍꯥꯏꯔꯣ? ꯀꯩꯗꯧꯁꯤꯒꯦ? ꯗ꯭ꯔꯃꯥꯗꯒꯤ ꯇꯧꯔꯛꯑꯣ ꯀꯩꯅꯣ꯫ ꯗ꯭ꯔꯃꯥꯗꯒꯤ ꯚꯤꯝ ꯁꯥꯔꯛꯀꯦ ꯑꯗꯨꯗꯤ꯫ ꯀꯔꯤꯌꯥ? ꯅꯪ ꯚꯤꯝ ꯁꯥꯗꯣꯏꯔꯣ? ꯚꯤꯝ ꯁꯥꯗꯣꯏꯅꯤ꯫ ꯌꯥꯝ ꯃꯥꯅꯤꯌꯦ ꯅꯪꯒꯤ ꯐꯤꯕꯝ ꯃꯨꯔꯇꯤꯁꯤꯒ ꯍꯥꯏꯔꯗꯤ꯫ ꯁꯥꯔꯛꯑꯣ꯫ ꯁꯥꯔꯛꯀꯦꯀꯣ꯫ ꯍꯦ! ꯀꯧꯔꯛꯀꯦ, ꯃꯆꯤꯟ ꯃꯅꯥꯎ 100 ꯑꯣꯏꯒꯦꯔꯥ, 200 ꯑꯣꯏꯒꯦꯔꯥ, ꯆꯣꯡꯊꯣꯔꯛꯎ꯫ ꯉꯥꯏꯈꯣ꯫ ꯅꯪꯅ ꯁꯥꯔꯤꯗꯨ ꯚꯤꯝ ꯅꯠꯇ꯭ꯔꯣ? ꯚꯤꯝꯅꯤ꯫ ꯑꯗꯨꯅꯦ ꯑꯩꯅ ꯃꯥꯜꯂꯦꯅ ꯈꯜꯂꯤꯅꯤ꯫ ꯍꯥꯏꯔꯣ, ꯍꯥꯏꯔꯣ꯫ ꯑꯋꯣꯏꯕꯩ ꯃꯥꯟꯕ꯭ꯔꯣ? ꯃꯥꯜꯂꯦ ꯀꯩꯅꯣ꯫ ꯍꯥꯏꯔꯛꯑꯣ꯫ ꯃꯈꯥ ꯇꯥꯔꯛꯑꯣ꯫ ꯍꯦ! ꯀꯧꯔꯛꯀꯦ, ꯃꯆꯤꯟ ꯃꯅꯥꯎ 100 ꯑꯣꯏꯒꯦꯔꯥ, 200 ꯑꯣꯏꯒꯦꯔꯥ, ꯆꯣꯡꯊꯣꯔꯛꯎ꯫ ꯆꯣꯡꯊꯣꯔꯛꯎ꯫ ꯉꯁꯤꯅꯦ, ꯚꯤꯝ ꯑꯩꯅꯅꯦ, ꯅꯈ꯭ꯋꯥꯡꯗꯣ ꯑꯃꯃꯝꯇ ꯑꯣꯏꯅꯅꯦ, ꯂꯤꯔꯨꯡ ꯇꯦꯟ ꯊꯨꯗꯦꯛꯄꯗꯧꯅ ꯄꯦꯛ ꯂꯥꯎ ꯊꯨꯗꯦꯛꯀꯦ꯫ ꯌꯥꯕ꯭ꯔꯣ? ꯌꯥꯝ ꯃꯥꯜꯂꯦ꯫ ꯌꯥꯝ ꯃꯥꯜꯂꯦ ꯃꯤ꯫ ꯑꯗꯨ ꯉꯥꯏꯈꯣ, ꯀꯗꯥꯏꯗꯅꯣꯃꯅꯦ? ꯀꯗꯥꯏꯗꯅꯣꯃ ꯈꯣꯟꯖꯦꯜꯗꯣ ꯍꯥꯏꯐꯦꯠ ꯍꯥꯏꯐꯦꯠ ꯆꯪꯕ ꯑꯃ ꯂꯩꯔꯤꯅꯦ꯫ ꯈꯪꯗꯦ, ꯑꯩꯁꯨ ꯐꯅ ꯀꯟꯅꯗꯤ ꯆꯞꯄꯒ ꯊꯥꯗꯣꯛꯈꯤꯕꯅꯤ꯫ ꯅꯪ ꯑꯃꯨꯛ ꯇꯧꯔꯛꯎꯅꯦ꯫ ꯑꯩꯗꯤꯅꯦ, ꯕꯤꯔ ꯇꯤꯀꯦꯟꯗ꯭ꯔꯖꯤꯠꯇꯒꯤ ꯇꯧꯔꯛꯀꯦ꯫ ꯌꯥꯏꯌꯦ, ꯇꯧꯔꯛꯑꯣ, ꯌꯥꯏꯌꯦ꯫ ꯑꯩ ꯇꯤꯀꯦꯟꯗ꯭ꯔꯖꯤꯠ ꯁꯥꯔꯛꯀꯦꯀꯣ꯫ ꯍꯩꯃꯥ, ꯅꯪꯅ ꯁꯥꯗꯣꯏꯔꯣ? ꯌꯥꯝ ꯃꯥꯟꯅꯤꯌꯦ ꯀꯨꯆꯨꯗꯨꯒ꯫ ꯑꯪꯒ꯭ꯔꯦꯖ ꯁꯔꯀꯥꯔꯒꯤ ꯍꯨꯀꯨꯝ꯫ ꯁꯥꯍꯦꯕ! ꯀꯩꯅꯣ? ꯉꯥꯏꯈꯣ꯫ ꯑꯝꯇ ꯉꯥꯏꯈꯣꯕ꯫ ꯀꯩꯗꯧꯔꯒꯦ? ꯅꯠꯇꯦ, ꯅꯪꯒꯤ ꯍꯧꯖꯤꯛꯀꯤꯗꯨꯕꯨ ꯈꯦꯂꯦꯟꯗ꯭ꯔ ꯁꯨꯕꯤꯗꯥꯔ ꯅꯠꯇ꯭ꯔꯣ ꯅꯪ ꯁꯥꯏꯗꯨꯕꯣ? ꯅꯠꯇꯤꯌꯦ꯫ ꯇꯤꯀꯦꯟꯗ꯭ꯔꯖꯤꯠꯁꯦ? ꯑꯣ, ꯑꯣ, ꯈꯦꯂꯦꯟꯗ꯭ꯔ ꯁꯨꯕꯤꯗꯥꯔꯅꯅꯦ꯫ ꯅꯥꯔꯤꯉꯩ꯫ ꯇꯤꯀꯦꯟꯗ꯭ꯔꯖꯤꯠ ꯐꯥꯕ ꯂꯥꯛꯄꯒꯤ ꯃꯇꯥꯡꯗꯨ ꯅꯠꯇ꯭ꯔꯣ? ꯃꯥꯅꯤ, ꯃꯥꯅꯤ꯫ ꯇꯤꯀꯦꯟꯗ꯭ꯔꯖꯤꯠ ꯅꯥꯔꯤꯉꯩꯗꯣ꯫ ꯑꯧ꯫ ꯌꯥꯝ ꯃꯥꯜꯂꯦ ꯆꯥꯕꯣ꯫ ꯇꯧꯔꯛꯑꯣ꯫ ꯑꯪꯒ꯭ꯔꯦꯖ ꯁꯔꯀꯥꯔꯒꯤ ꯍꯨꯀꯨꯝ꯫ ꯁꯥꯍꯦꯕ! ꯀꯦꯜꯂꯒꯅꯦ ꯆꯠꯀꯗꯕ ꯇꯤꯀꯦꯟꯗ꯭ꯔꯖꯤꯠ ꯅꯠꯇꯦ꯫ ꯇꯤꯀꯦꯟꯗ꯭ꯔꯖꯤꯠꯀꯤꯅꯦ ꯍꯛꯆꯥꯡ ꯁꯥꯔꯛꯄꯗꯅꯦ ꯑꯀꯤꯕꯒꯤ ꯁꯔꯨ ꯑꯝꯇ ꯍꯥꯞꯄꯝꯗ꯭ꯔꯦ, ꯍꯥꯞꯄꯝꯗ꯭ꯔꯦ꯫ ꯍꯣ ꯍꯤꯡꯆꯥꯕꯧ! ꯃꯤꯠꯂꯥꯎꯕꯧ! ꯑꯣꯏꯕꯧ! ꯑꯁ, ꯀꯃꯥꯏꯅ ꯇꯧꯗꯣꯏꯅꯣ ꯑꯗꯨꯗꯤ? ꯃꯥꯟꯕ꯭ꯔꯣ? ꯑꯁ, ꯀꯣꯃꯥ ꯊꯤꯅ ꯃꯥꯟꯖꯥꯠꯅꯤ꯫ ꯀꯩꯗꯧꯔꯒꯦ? ꯑꯗꯨꯒꯅꯦ, ꯀꯗꯥꯏꯗꯅꯣ, ꯀꯔꯝꯕ ꯖꯒꯥꯗꯅꯣ ꯑꯃꯅꯦ, ꯅꯨꯄꯤ ꯃꯥꯟꯒꯦ ꯃꯥꯟꯒꯦ ꯇꯧꯕ ꯖꯒꯥ ꯑꯃꯗꯤ ꯑꯗꯨꯝ ꯌꯥꯎꯋꯦ꯫ ꯀꯃꯥꯏꯅ ꯇꯧꯔꯤꯅꯣ ꯁꯤꯕꯣ? ꯈꯪꯗꯦꯁꯦ, ꯁꯦꯝꯃ ꯁꯦꯝꯃꯒꯅꯦ ꯑꯁꯨꯝ ꯆꯠꯁꯤ꯫ ꯁꯤ ꯁꯨꯄꯔ ꯃꯥꯔꯀꯦꯠꯀꯤꯗꯣ, ꯑꯗꯨꯗ ꯃꯤ ꯑꯃ ꯍꯪꯒꯗꯕꯅꯦ, ꯂꯥꯛꯑꯣ꯫ ꯆꯠꯁꯤꯔꯣ? ꯑꯗꯨꯗꯤ ꯀꯅꯥꯗ ꯍꯪꯅꯤ ꯇꯧꯔꯤꯁꯤꯗꯤ? ꯅꯪ ꯃꯁꯛꯁꯨ ꯈꯪꯗ꯭ꯔꯣ, ꯃꯌꯨꯝꯁꯨ ꯈꯪꯗ꯭ꯔꯣ ꯍꯥꯏꯁꯤꯕꯣ? ꯃꯌꯨꯝꯗꯤ ꯈꯪꯗꯤꯌꯦ꯫ ꯑꯗꯣ ꯃꯌꯨꯝꯗꯣ ꯍꯪꯉ ꯈꯪꯗꯣꯏꯅꯤ ꯀꯩꯅꯣ꯫ ꯍꯪꯉꯨꯔꯁꯤ ꯂꯥꯛꯑꯣꯁꯦ꯫ ꯑꯣ, ꯉꯥꯏꯈꯣ꯫ ꯁꯤꯗ ꯅꯨꯄꯥ ꯑꯃ ꯂꯩꯔꯦ꯫ ꯁꯤꯗ ꯍꯪꯁꯤꯔꯥ? ꯍꯪꯁꯤ, ꯌꯥꯏꯌꯦ, ꯂꯥꯛꯑꯣ꯫ ꯍꯪꯁꯤ ꯂꯥꯛꯑꯣ, ꯀꯩꯗꯧꯔꯒꯦ? ꯉꯥꯏꯈꯣꯍꯦ꯫ ꯁ꯭ꯋꯥꯏꯗꯅꯦ ꯔꯤꯍꯔꯁꯦꯜ ꯑꯝꯇ ꯇꯧꯊꯣꯛꯈꯤꯁꯤ꯫